ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏꯄꯥꯎꯁꯤꯡ ꯊꯝꯖꯔꯤ꯫ ꯃꯁꯛ ꯈꯪꯗꯕ ꯂꯥꯏꯅꯥꯅ ꯃꯤꯑꯣꯏ 17 ꯁꯤꯈꯤꯕ, ꯑꯣꯊꯣꯔꯤꯇꯤꯁꯅ ꯗꯣꯛꯇꯔ, ꯄꯦꯔꯥꯃꯦꯗꯤꯛꯁꯤꯡꯒꯤ ꯁꯨꯇꯤ ꯄꯨꯝꯅꯃꯛ ꯀꯛꯈ꯭ꯔꯦ꯫ ꯖꯝꯃꯨ ꯑꯦꯟ ꯀꯥꯁꯃꯤꯔꯒꯤ ꯔꯥꯖꯧꯔꯤ ꯗꯤꯁꯇ꯭ꯔꯤꯛꯀꯤ ꯃꯅꯨꯡ ꯍꯟꯖꯤꯟꯅ ꯂꯩꯕ ꯕꯨꯗꯥꯜ ꯈꯨꯟꯗ ꯃꯁꯛ ꯈꯪꯗꯕ ꯂꯥꯏꯅꯥ ꯑꯃꯅ ꯃꯔꯝ ꯑꯣꯏꯗꯨꯅ ꯃꯤꯑꯣꯏ 17 ꯁꯤꯈꯤꯕꯒꯤ ꯃꯇꯨꯡ ꯇꯥꯔꯛꯄꯗ ꯃꯦꯗꯤꯀꯦꯜ ꯑꯦꯂꯔꯠ ꯂꯥꯎꯊꯣꯛꯈꯤꯕꯒꯤ ꯃꯇꯨꯡ ꯑꯣꯊꯣꯔꯤꯇꯤꯁꯅ ꯗꯣꯛꯇꯔ ꯑꯃꯁꯨꯡ ꯄꯦꯔꯥꯃꯦꯗꯤꯛꯁꯤꯡꯒꯤ ꯁꯨꯇꯤ ꯄꯨꯝꯅꯃꯛ ꯀꯛꯈ꯭ꯔꯦ꯫ ꯍꯧꯖꯤꯛ ꯐꯥꯎꯕꯗ ꯀ꯭ꯋꯥꯔꯦꯟꯇꯥꯏꯟ ꯁꯦꯟꯇꯔꯁꯤꯡꯗ ꯊꯥꯈꯤꯕ ꯃꯤꯁꯤꯡ ꯄꯨꯟꯅ 230 ꯁꯨꯔꯦ ꯍꯥꯏꯅꯁꯨ ꯑꯣꯐꯤꯁꯤꯌꯦꯜꯁꯤꯡꯅ ꯐꯣꯡꯗꯣꯛꯂꯤ꯫ ꯔꯥꯖꯧꯔꯤꯗ ꯄꯥꯡꯊꯣꯛꯄ ꯄꯥꯎꯒꯤ ꯃꯤꯐꯝ ꯑꯃꯗ Rajouri Government Medical College and Hospital, GMCꯒꯤ principal doctor Amarjeet Singh ꯚꯇꯤꯌꯥꯅ ꯍꯥꯏꯈꯤ, ꯍꯧꯖꯤꯛ ꯑꯣꯏꯔꯤꯕ ꯐꯤꯕꯝ ꯑꯁꯤꯒꯤ ꯃꯤꯠꯌꯦꯡꯗ ꯗꯣꯛꯇꯔ ꯑꯃꯁꯨꯡ ꯄꯦꯔꯥꯃꯦꯗꯤꯛꯁꯤꯡꯒꯤ ꯁꯨꯇꯤ ꯄꯨꯝꯅꯃꯛ ꯀꯛꯂꯦ꯫ ꯍꯧꯈꯤꯕ ꯊꯥ ꯑꯃ ꯃꯈꯥꯏꯔꯣꯝꯁꯤꯒꯤ ꯃꯅꯨꯡꯗ ꯏꯃꯨꯡ ꯑꯍꯨꯝꯒꯤ ꯃꯤꯑꯣꯏ 17 ꯁꯤꯈꯤꯕꯒꯤ ꯃꯇꯨꯡꯗꯒꯤ ꯑꯣꯏꯔꯛꯂꯤꯕ ꯐꯤꯕꯝ ꯑꯁꯤ ꯊꯦꯡꯅꯅꯕꯒꯤꯗꯃꯛ ꯋꯤꯟꯇꯔ ꯚꯦꯀꯦꯁꯟꯁꯤꯡꯁꯨ ꯀꯛꯂꯤ ꯍꯥꯏꯅ ꯃꯍꯥꯛꯅ ꯐꯣꯡꯗꯣꯛꯈꯤ꯫ ꯃꯍꯥꯛꯅ ꯍꯥꯏꯈꯤ, ꯃꯇꯦꯡ ꯄꯥꯡꯕꯒꯤꯗꯃꯛ ꯖꯝꯃꯨ ꯑꯦꯟ ꯀꯥꯁꯃꯤꯔ ꯒꯚꯔꯟꯃꯦꯟꯠꯅ ꯔꯥꯖꯧꯔꯤ GMCꯗ ꯑꯍꯦꯟꯕ ꯃꯦꯗꯤꯀꯦꯜ ꯃꯍꯩꯔꯣꯏ 10 ꯑꯃꯁꯨ ꯊꯥꯔꯛꯂꯤ꯫ ꯑꯣꯐꯤꯁꯤꯌꯦꯜꯁꯤꯡꯒꯤ ꯃꯇꯨꯡ ꯏꯟꯅ, ꯖꯝꯃꯨꯒꯤ GMC hospital ꯑꯃꯁꯨꯡ ꯆꯟꯗꯤꯒꯔꯒꯤ PGIꯗ ꯂꯥꯌꯦꯡꯗꯨꯅ ꯂꯩꯔꯤꯕ ꯃꯤꯑꯣꯏ ꯃꯔꯤꯒꯤ ꯍꯛꯆꯥꯡꯒꯤ ꯐꯤꯕꯝ ꯍꯧꯖꯤꯛ ꯀꯨꯞꯅ ꯌꯦꯡꯁꯤꯜꯂꯤ꯫ ꯍꯧꯖꯤꯛ ꯆꯟꯗꯤꯒꯔꯒꯤ PGIꯗ ꯃꯤꯑꯣꯏ ꯑꯃ ꯂꯥꯌꯦꯡꯗꯨꯅ ꯂꯩꯕꯒ ꯂꯣꯏꯅꯅ ꯖꯝꯃꯨꯒꯤ GMC ꯍꯣꯁꯄꯤꯇꯥꯜꯗ ꯅꯨꯄꯤ ꯃꯆꯤꯟ ꯃꯅꯥꯎ ꯑꯍꯨꯝ ꯂꯥꯌꯦꯡꯗꯨꯅ ꯂꯩꯔꯤꯕꯅꯤ꯫ ꯑꯣꯐꯤꯁꯤꯌꯦꯜꯁꯤꯡꯗꯨꯅ ꯍꯥꯏꯈꯤ, ꯆꯦꯛꯁꯤꯟ ꯊꯧꯔꯥꯡ ꯑꯣꯏꯅ ꯃꯈꯣꯏꯒꯤ ꯃꯔꯤ ꯃꯇꯥꯁꯤꯡ, ꯂꯩꯈꯤꯗ꯭ꯔꯕꯁꯤꯡꯒꯤ ꯏꯃꯨꯡꯁꯤꯡꯒ ꯁꯣꯛꯅ ꯁꯝꯅꯔꯨꯕ ꯃꯤꯑꯣꯏꯁꯤꯡ ꯃꯈꯥ ꯇꯥꯅ ꯀ꯭ꯋꯥꯔꯦꯟꯇꯥꯏꯟ ꯁꯦꯟꯇꯔꯁꯤꯡꯗ ꯊꯥꯔꯤ꯫ ꯍꯧꯖꯤꯛ ꯀ꯭ꯋꯥꯔꯦꯟꯇꯥꯏꯟ ꯁꯦꯟꯇꯔꯁꯤꯡꯗ ꯂꯩꯕ ꯃꯤꯁꯤꯡ 230 ꯁꯨꯔꯦ ꯍꯥꯏꯅꯁꯨ ꯃꯈꯣꯏꯅ ꯐꯣꯡꯗꯣꯛꯂꯤ꯫ ꯏꯃꯨꯡ ꯑꯍꯨꯝꯗ ꯃꯤꯑꯣꯏ ꯀꯌꯥ ꯃꯊꯪ ꯃꯊꯪ ꯁꯤꯔꯛꯈꯤꯕ ꯑꯁꯤꯒꯤ ꯃꯇꯥꯡꯗ ꯌꯨꯅꯤꯌꯟ ꯍꯣꯝ ꯃꯤꯅꯤꯁꯇ꯭ꯔꯤꯅ ꯊꯥꯔꯛꯈꯤꯕ ꯏꯟꯇꯔ ꯃꯤꯅꯤꯁꯇꯔꯤꯌꯦꯜ ꯁꯦꯟꯇꯔ ꯇꯤꯝ ꯑꯃꯅ ꯍꯧꯖꯤꯛꯁꯨ ꯃꯈꯥ ꯇꯥꯅ ꯊꯤꯒꯠꯄꯒꯤ ꯊꯕꯛ ꯆꯠꯊꯔꯤ ꯍꯥꯏꯅ ꯐꯣꯡꯗꯣꯛꯂꯗꯨꯅ ꯃꯈꯣꯏꯅ ꯍꯥꯏꯈꯤ, ꯇꯤꯝ ꯑꯗꯨꯅ ꯇꯦꯁ ꯇꯧꯅꯕꯒꯤꯗꯃꯛ ꯁꯦꯝꯄꯜ 230 ꯍꯦꯟꯅ ꯇꯣꯉꯥꯟ ꯇꯣꯉꯥꯟꯕ ꯏꯟꯁꯇꯤꯇ꯭ꯌꯨꯁꯟꯁꯤꯡꯗ ꯊꯥꯈ꯭ꯔꯦ꯫ ꯄꯟꯕ ꯌꯥꯕꯗꯤ, ꯗꯤꯁꯦꯝꯕꯔ 7ꯇꯒꯤ ꯖꯅꯋꯥꯔꯤ 19 ꯐꯥꯎꯕꯅ ꯃꯁꯛ ꯈꯪꯗꯕ ꯂꯥꯏꯅꯥ ꯑꯃꯅ ꯃꯔꯝ ꯑꯣꯏꯗꯨꯅ ꯔꯥꯖꯧꯔꯤ ꯗꯤꯁꯇ꯭ꯔꯤꯛꯀꯤ ꯃꯅꯨꯡ ꯍꯟꯖꯤꯟꯅ ꯂꯩꯕ ꯕꯗꯜ ꯈꯨꯟꯗ ꯑꯉꯥꯡ 13 ꯌꯥꯎꯅ ꯄꯨꯟꯅ ꯃꯤꯑꯣꯏ 17 ꯁꯤꯈ꯭ꯔꯕꯅꯤ꯫ ꯂꯩꯈꯤꯗ꯭ꯔꯕꯁꯤꯡ ꯑꯗꯨ ꯃꯣꯍꯝꯃꯗ ꯐꯥꯖꯥꯜ, ꯃꯣꯍꯝꯃꯗ ꯑꯜꯁꯥꯟ ꯑꯃꯁꯨꯡ ꯃꯣꯍꯝꯃꯗ ꯔꯥꯂꯤꯕ ꯀꯧꯕ ꯑꯍꯨꯝꯒꯤ ꯏꯃꯨꯡꯒꯤ ꯃꯤꯑꯣꯏꯁꯤꯡꯅꯤ꯫ ꯃꯤꯑꯣꯏ ꯃꯊꯪ ꯃꯊꯪ ꯁꯤꯔꯛꯈꯤꯕ ꯑꯁꯤꯒꯤ ꯃꯇꯨꯡ ꯌꯨꯝꯁꯀꯩꯁ ꯅꯨꯃꯤꯠꯇ ꯔꯥꯖꯧꯔꯤ ꯗꯤꯁꯇ꯭ꯔꯤꯛ ꯑꯦꯗꯃꯤꯅꯤꯁꯇ꯭ꯔꯦꯁꯟꯅ ꯈꯨꯟ ꯑꯗꯨꯕꯨ ꯀꯟꯇꯦꯟꯃꯦꯟꯠ ꯖꯣꯟ ꯑꯣꯏꯅ ꯂꯥꯎꯊꯣꯛꯈꯤꯕꯒ ꯂꯣꯏꯅꯅ ꯄꯕ꯭ꯂꯤꯛ ꯑꯃꯁꯨꯡ ꯄ꯭ꯔꯥꯏꯚꯦꯠ ꯒꯦꯗꯔꯤꯡ ꯈꯨꯗꯤꯡꯃꯛ ꯊꯤꯡꯈ꯭ꯔꯕꯅꯤ ꯍꯥꯏꯅꯁꯨ ꯄꯥꯎ ꯑꯃꯅ ꯃꯈꯥ ꯇꯥꯅ ꯐꯣꯡꯗꯣꯔꯛꯂꯤ꯫ ꯑꯃꯔꯣꯝꯗ ꯃꯍꯥꯔꯥꯁꯇ꯭ꯔꯒꯤ ꯑꯣꯔꯗꯤꯅꯦꯟꯁ ꯐꯦꯛꯇꯔꯤꯗ ꯄꯣꯈꯥꯏꯕꯗ ꯅꯤꯄꯥꯟ ꯁꯤꯔꯦ, ꯃꯉꯥ ꯁꯣꯛꯂꯤ꯫ ꯃꯍꯥꯔꯥꯁꯇ꯭ꯔꯒꯤ ꯚꯟꯗꯥꯔꯥ ꯗꯤꯁꯇ꯭ꯔꯤꯛꯇ ꯂꯩꯕ ꯑꯣꯔꯗꯤꯅꯦꯟꯁ ꯐꯦꯛꯇꯔꯤ ꯑꯃꯗ ꯊꯣꯛꯈꯤꯕ ꯄꯣꯈꯥꯏꯕꯒꯤ ꯊꯧꯗꯣꯛ ꯑꯃꯗ ꯋꯥꯀꯔ ꯅꯤꯄꯥꯟ ꯁꯤꯈꯤꯕꯒ ꯂꯣꯏꯅꯅ ꯑꯇꯣꯞꯄ ꯃꯉꯥꯅ ꯁꯣꯛꯂꯤ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯑꯣꯐꯤꯁꯤꯌꯦꯜꯁꯤꯡꯗꯨꯒꯤ ꯃꯇꯨꯡ ꯏꯟꯅ ꯄꯣꯈꯥꯏꯕꯒꯤ ꯊꯧꯗꯣꯛ ꯑꯗꯨ ꯉꯔꯥꯡ ꯚꯟꯗꯥꯔꯥ ꯗꯤꯁꯇ꯭ꯔꯤꯛꯀꯤ ꯖꯋꯥꯍꯔ ꯅꯒꯔꯗ ꯂꯩꯕ ꯑꯣꯔꯗꯤꯅꯦꯟꯁ ꯐꯦꯛꯇꯔꯤ ꯚꯟꯗꯥꯔꯥꯒꯤ ꯌꯨꯅꯤꯠ ꯑꯃꯗ ꯊꯣꯛꯈꯤꯕꯅꯤ꯫ ꯊꯧꯗꯣꯛ ꯑꯗꯨꯒꯤ ꯃꯇꯥꯡꯗ ꯊꯤꯒꯠꯄꯒꯤ ꯊꯕꯛ ꯆꯠꯊꯅꯕ ꯑꯣꯔꯗꯤꯅꯦꯟꯁ ꯐꯦꯛꯇꯔꯤ ꯚꯟꯗꯥꯔꯥꯅ ꯏꯟꯀ꯭ꯋꯥꯔꯤ ꯀꯃꯤꯇꯤ ꯑꯃ ꯁꯦꯝꯂꯦ ꯍꯥꯏꯅ ꯉꯔꯥꯡ ꯅꯨꯃꯤꯗꯥꯡ ꯑꯊꯦꯡꯕꯗ ꯊꯣꯛꯈꯤꯕ ꯆꯦꯔꯣꯜ ꯑꯃꯗ ꯐꯦꯛꯇꯔꯤ ꯑꯁꯤꯅ ꯐꯣꯡꯗꯣꯛꯂꯤ꯫ ꯗꯤꯁꯇ꯭ꯔꯤꯛ ꯑꯣꯐꯤꯁꯤꯌꯦꯜ ꯑꯃꯅ ꯍꯥꯏꯈꯤ, ꯄꯨꯡ 8ꯂꯣꯝꯒꯤ ꯃꯌꯥꯗ ꯆꯠꯊꯔꯕ ꯃꯇꯨꯡ ꯍꯧꯖꯤꯛ ꯊꯧꯗꯣꯛ ꯊꯣꯛꯐꯝꯗꯨꯗ ꯃꯤ ꯀꯟꯕꯒꯤ ꯊꯕꯛ ꯆꯠꯊꯕ ꯂꯣꯏꯔꯦ꯫ ꯔꯦꯁꯀ꯭ꯌꯨ ꯇꯤꯝꯁꯤꯡꯅ ꯊꯧꯗꯣꯛ ꯊꯣꯛꯐꯝꯗꯨꯗꯒꯤ ꯄꯨꯟꯅ ꯑꯁꯤꯕ ꯍꯛꯆꯥꯡ ꯅꯤꯄꯥꯟ ꯐꯪꯈꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯊꯧꯗꯣꯛꯇꯨꯗ ꯑꯇꯣꯞꯄ ꯃꯤꯑꯣꯏ ꯃꯉꯥꯅ ꯁꯣꯛꯄꯗꯒꯤ ꯍꯧꯖꯤꯛ ꯍꯣꯁꯄꯤꯇꯥꯜꯁꯤꯡꯗ ꯂꯥꯌꯦꯡꯂꯤ꯫ ꯊꯧꯗꯣꯛ ꯑꯗꯨꯗ ꯆꯍꯤ 20 ꯁꯨꯔꯕ ꯃꯍꯥꯛꯀꯤ ꯃꯆꯤꯟ ꯃꯅꯥꯎ ꯊꯣꯛꯄ ꯑꯃ ꯂꯩꯈꯤꯗ꯭ꯔꯕ ꯂꯣꯀꯦꯜꯒꯤ ꯃꯤꯑꯣꯏ ꯑꯃꯅ ꯍꯥꯏꯈꯤ, ꯄꯣꯈꯥꯏꯕꯗꯨ ꯀꯥ ꯍꯦꯟꯅ ꯁꯛꯇꯤ ꯂꯩꯕꯒ ꯂꯣꯏꯅꯅ ꯕꯤꯜꯗꯤꯡ ꯑꯗꯨ ꯄꯨꯔꯥ ꯑꯃꯥꯡ ꯑꯇꯥ ꯊꯣꯛꯈꯤ꯫ ꯄꯣꯈꯥꯏꯕ ꯑꯗꯨꯅ ꯃꯔꯝ ꯑꯣꯏꯗꯨꯅ ꯊꯪꯅꯅ ꯂꯩꯕ ꯈꯨꯟ ꯑꯍꯨꯝꯒꯤ ꯂꯩꯃꯥꯏ ꯅꯤꯛꯈꯤ ꯍꯥꯏꯅꯁꯨ ꯃꯍꯥꯛꯅ ꯐꯣꯡꯗꯣꯛꯂꯤ꯫ ꯚꯟꯗꯥꯔꯥꯒꯤ ꯗꯤꯁꯇ꯭ꯔꯤꯛ ꯀꯂꯦꯛꯇꯔ ꯁꯟꯖꯣꯏ ꯀꯣꯜꯇꯦꯅ PTIꯗ ꯍꯥꯏꯈꯤ, ꯄꯣꯈꯥꯏꯕꯒꯤ ꯊꯧꯗꯣꯛ ꯑꯗꯨ ꯐꯦꯛꯇꯔꯤ ꯑꯗꯨꯒꯤ HAX, High Energy Explosive Subdivisionꯒꯤ LTPE, Low Temperature Plastic Explosives, Building Number 23ꯗ ꯊꯣꯛꯈꯤꯕꯅꯤ꯫ ꯄꯣꯈꯥꯏꯕꯒꯤ ꯊꯧꯗꯣꯛ ꯊꯣꯛꯈꯤꯕ ꯃꯇꯝꯗꯨꯗ ꯃꯤꯑꯣꯏ 13 ꯃꯐꯝꯗꯨꯗ ꯊꯕꯛ ꯇꯧꯗꯨꯅ ꯂꯩꯈꯤ ꯍꯥꯏꯅ ꯃꯍꯥꯛꯅ ꯐꯣꯡꯗꯣꯛꯈꯤ꯫ ꯑꯣꯐꯤꯁꯤꯌꯦꯜꯒꯤ ꯆꯦꯔꯣꯜ ꯑꯃꯒꯤ ꯃꯇꯨꯡ ꯏꯟꯅ ꯄꯣꯈꯥꯏꯕꯒꯤ ꯊꯧꯗꯣꯛ ꯑꯗꯨꯒꯤ ꯃꯇꯨꯡ ꯃꯩ ꯆꯥꯛꯂꯛꯈꯤꯕꯒ ꯂꯣꯏꯅꯅ ꯕꯤꯜꯗꯤꯡ ꯑꯗꯨ ꯅꯤꯡꯈꯥꯏꯔꯛꯈꯤ꯫ ꯊꯧꯗꯣꯛ ꯑꯗꯨ ꯊꯣꯛꯈꯤꯕꯒ ꯈꯨꯗꯛꯇ National Disaster Response Force, NDRFꯀꯤ team ꯑꯃ ꯆꯪꯁꯤꯟꯕꯒ ꯂꯣꯏꯅꯅ ꯃꯤ ꯀꯟꯕꯒꯤ ꯊꯕꯛ ꯆꯠꯊꯈꯤ ꯍꯥꯏꯅ ꯆꯦꯔꯣꯜ ꯑꯗꯨꯅ ꯐꯣꯡꯗꯣꯛꯂꯤ꯫ NDRFꯀꯤ ꯑꯣꯐꯤꯁꯤꯌꯦꯜ ꯑꯃꯅ ꯍꯥꯏꯈꯤ, ꯃꯤ ꯀꯟꯕꯒꯤ ꯊꯕꯛꯇ ꯃꯈꯣꯏꯅ ꯑꯈꯟꯅꯕ ꯏꯀ꯭ꯋꯤꯞꯃꯦꯟꯠꯁꯤꯡ ꯁꯤꯖꯤꯟꯅꯈꯤ꯫ ꯃꯔꯛꯁꯤꯗ ꯑꯣꯔꯗꯤꯅꯦꯟꯁ ꯐꯦꯛꯇꯔꯤ ꯑꯃꯗ ꯊꯣꯛꯈꯤꯕ ꯄꯣꯈꯥꯏꯕꯒꯤ ꯊꯧꯗꯣꯛ ꯑꯃꯗ ꯃꯤꯑꯣꯏ ꯀꯌꯥ ꯃꯤꯁꯤ ꯃꯤꯅꯥ ꯅꯪꯈꯤꯕꯗ ꯗꯤꯐꯦꯟꯁ ꯃꯤꯅꯤꯁꯇꯔ ꯔꯥꯖꯅꯥꯊ ꯁꯤꯡꯍꯅ ꯊꯃꯣꯏ ꯁꯣꯛꯅ ꯅꯨꯡꯉꯥꯏꯇꯕ ꯐꯣꯡꯗꯣꯛꯈ꯭ꯔꯦ꯫ ꯃꯍꯥꯛꯅ ꯂꯩꯈꯤꯗ꯭ꯔꯕꯁꯤꯡꯒꯤ ꯏꯃꯨꯡꯒꯤ ꯑꯋꯥꯕꯗ ꯁꯔꯨꯛ ꯌꯥꯕ ꯐꯣꯡꯗꯣꯛꯄꯒ ꯂꯣꯏꯅꯅ ꯑꯁꯣꯛꯄꯁꯤꯡ ꯊꯨꯅ ꯌꯥꯡꯅ ꯐꯒꯠꯂꯛꯅꯕꯁꯨ ꯊꯧꯅꯤꯔꯤ꯫ ꯑꯣꯐꯤꯁꯤꯌꯦꯜꯁꯤꯡꯒꯤ ꯃꯇꯨꯡ ꯏꯟꯅ ꯂꯩꯈꯤꯗ꯭ꯔꯕ ꯋꯥꯀꯔꯁꯤꯡ ꯑꯗꯨꯒꯤ ꯃꯃꯤꯡ ꯆꯟꯗ꯭ꯔꯁꯦꯈꯔ ꯒꯣꯁ꯭ꯋꯥꯃꯤ, ꯆꯍꯤ 59, ꯃꯅꯣꯖ ꯃꯩꯁ꯭ꯔꯝ, ꯆꯍꯤ 55, ꯑꯖꯌ ꯅꯥꯒꯗꯦꯕꯤ, ꯆꯍꯤ 51, ꯀꯟꯀꯤꯠ ꯕꯔꯥꯏ, ꯆꯍꯤ 20, ꯂꯈꯟ ꯀꯦꯜꯋꯥꯗꯤ, ꯆꯍꯤ 38, ꯑꯚꯤꯁꯦꯛ ꯆꯧꯔꯥꯁꯤꯌꯥ, ꯆꯍꯤ 35, ꯙꯔꯝ ꯔꯪꯒꯥꯔꯤ, ꯆꯍꯤ 35 ꯑꯃꯁꯨꯡ ꯁꯟꯖꯣꯏ ꯀꯥꯔꯦꯃꯣꯔꯦ, ꯆꯍꯤ 32 ꯀꯧꯏ꯫ ꯁꯣꯛꯄꯗꯒꯤ ꯂꯥꯌꯦꯡꯂꯤꯕꯁꯤꯡ ꯑꯗꯨꯅ ꯑꯦꯟ. ꯄꯤ. ꯋꯥꯟꯖꯥꯔꯤ, ꯆꯍꯤ 55, ꯁꯟꯖꯣꯏ ꯔꯥꯎꯠ, ꯆꯍꯤ 51, ꯔꯥꯖꯦꯁ ꯕꯗꯧꯕꯥꯏ, ꯆꯍꯤ 33, ꯁꯨꯅꯤꯜ ꯀꯨꯃꯥꯔ ꯌꯥꯗꯕ, ꯆꯍꯤ 24 ꯑꯃꯁꯨꯡ ꯖꯥꯏꯗꯤꯞ ꯕꯦꯅꯔꯖꯤ, ꯆꯍꯤ 42 ꯀꯧꯏ ꯍꯥꯏꯅ ꯃꯈꯣꯏꯅ ꯐꯣꯡꯗꯣꯛꯂꯤ꯫ ꯑꯇꯣꯞꯄ ꯄꯥꯎ ꯑꯃꯅ, ꯂꯝꯕꯤ ꯁꯦꯝꯕꯤꯗꯕ ꯑꯃꯗꯤ ꯊꯣꯡ ꯁꯥꯕ ꯂꯣꯏꯁꯤꯟꯗꯕꯒꯤ ꯈꯣꯡꯖꯪ ꯆꯪꯁꯤꯟꯈ꯭ꯔꯦ꯫ ꯄꯥꯠꯁꯣꯏ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯕ ꯇꯥꯛꯌꯦꯜ ꯈꯣꯡꯕꯥꯟꯒꯤ ꯅꯥꯎꯔꯦꯝ ꯊꯣꯡꯗꯒꯤ ꯗꯣꯟ ꯕꯣꯁꯀꯣ ꯂꯥꯡꯖꯤꯡ ꯇꯥꯕ ꯂꯝꯕꯤ ꯁꯦꯝꯕꯤꯗꯕ ꯑꯃꯁꯨꯡ ꯎꯔꯤꯄꯣꯛ ꯀꯥꯡꯆꯨꯞ ꯐꯥꯎꯅꯕꯒꯤ ꯃꯔꯛ ꯑꯃꯠꯇ ꯉꯥꯏꯔꯕ ꯃꯣꯏꯔꯥꯡ ꯊꯣꯡ ꯁꯦꯝꯕ ꯂꯣꯏꯁꯤꯟꯗꯕꯒꯤ ꯃꯥꯌꯣꯛꯇ ꯉꯁꯤ ꯇꯥꯛꯌꯦꯜ ꯈꯣꯡꯕꯥꯟꯒꯤ ꯀ꯭ꯂꯕ ꯃꯉꯥ ꯑꯃꯁꯨꯡ ꯃꯩꯔꯥ ꯄꯥꯏꯕꯤꯁꯤꯡꯅ ꯔꯦꯂꯤ ꯆꯠꯇꯨꯅ ꯈꯣꯡꯖꯪ ꯆꯪꯁꯤꯟꯈ꯭ꯔꯦ꯫ ꯇꯥꯛꯌꯦꯜ ꯈꯣꯡꯕꯥꯟ ꯂꯝꯕꯤ ꯄꯔꯤꯡꯗ ꯈꯣꯡꯖꯪ ꯆꯪꯁꯤꯟꯈꯤꯕ ꯑꯗꯨꯗ ꯁꯔꯨꯛ ꯌꯥꯈꯤꯕꯤ ꯇꯥꯛꯌꯦꯜ ꯈꯣꯡꯕꯥꯟ ꯃꯌꯥꯏ ꯂꯩꯀꯥꯏꯗꯒꯤ ꯈꯦꯇ꯭ꯔꯤꯃꯌꯨꯝ ꯁꯥꯟꯇꯤ ꯀꯧꯕꯤ ꯑꯃꯅ ꯍꯥꯏ, ꯏꯝꯐꯥꯜ ꯃꯌꯣꯜꯗꯒꯤ 0 ꯃꯥꯏꯜ ꯑꯣꯏꯕ ꯃꯐꯝ ꯑꯁꯤ ꯉꯁꯤ ꯐꯥꯎꯕ ꯍꯤꯔꯝ ꯈꯨꯗꯤꯡꯃꯛꯇ ꯁꯣꯠꯊꯅ ꯂꯩꯔꯤ꯫ ꯇꯥꯛꯌꯦꯜ ꯈꯣꯡꯕꯥꯟꯗꯒꯤ ꯀꯥꯡꯆꯨꯞ ꯂꯝꯕꯤ ꯆꯠꯅꯕꯒꯤ ꯑꯃꯠꯇ ꯉꯥꯏꯔꯕ ꯃꯣꯏꯔꯥꯡ ꯊꯣꯡ ꯍꯥꯏꯅ ꯈꯪꯅꯕ ꯊꯣꯡ ꯑꯁꯤꯒꯤ ꯍꯥꯟꯅ ꯂꯩꯖꯔꯝꯕ ꯁ꯭ꯇ꯭ꯔꯛꯆꯔ ꯑꯗꯨ ꯊꯨꯒꯥꯏꯔꯒ ꯅꯧꯅ ꯁꯥꯅꯕꯒꯤꯗꯃꯛ ꯀꯨꯝꯖꯥ ꯏꯪ 2023ꯒꯤ ꯖꯅꯋꯥꯔꯤ 25ꯗ ꯋꯥꯔꯛꯁ ꯃꯤꯅꯤꯁꯇꯔꯅ ꯎꯔꯦꯞ ꯌꯨꯝ ꯇꯝꯈꯤ꯫ ꯑꯗꯨꯕꯨ ꯍꯧꯖꯤꯛ ꯆꯍꯤ 2 ꯐꯥꯔꯕ ꯐꯥꯎꯕꯁꯤꯗ ꯃꯈꯣꯡ ꯈꯔꯈꯛ ꯍꯩꯔꯒ ꯊꯕꯛ ꯃꯁꯤꯒꯤ ꯑꯃꯠꯇ ꯂꯦꯡꯗꯅ ꯂꯩꯔꯤꯕꯁꯤꯗ ꯃꯤꯌꯥꯝꯅ ꯆꯥꯎꯅ ꯈꯨꯗꯣꯡꯆꯥꯗꯕ ꯀꯌꯥ ꯃꯥꯌꯣꯛꯅꯔꯤ꯫ ꯅꯛꯈ꯭ꯔꯕ ꯏꯔꯣꯏꯁꯦꯝꯕ ꯑꯁꯤꯗ ꯋꯥꯇꯔ ꯁꯄ꯭ꯂꯥꯏ ꯂꯩꯔꯕꯁꯨ ꯉꯁꯤ ꯐꯥꯎꯕ ꯇꯥꯛꯌꯦꯜ ꯈꯣꯡꯕꯥꯟꯒꯤ ꯃꯤꯌꯥꯝ ꯋꯥꯇꯔ ꯁꯄ꯭ꯂꯥꯏꯒꯤ ꯏꯁꯤꯡ ꯑꯁꯤ ꯐꯥꯎꯕ ꯁꯤꯖꯤꯟꯅꯕ ꯐꯪꯗꯅ ꯂꯩꯔꯤ꯫ ꯃꯍꯥꯛꯅ ꯃꯈꯥ ꯇꯥꯔꯗꯨꯅ ꯇꯥꯛꯌꯦꯜ ꯈꯣꯡꯕꯥꯟꯒꯤ ꯂꯝꯕꯤ ꯅꯥꯎꯔꯦꯝ ꯊꯣꯡꯗꯒꯤ ꯗꯣꯟ ꯕꯣꯁꯀꯣ ꯂꯥꯡꯖꯤꯡ ꯐꯥꯎꯕꯒꯤ ꯂꯝꯕꯤ ꯑꯁꯤꯁꯨ ꯃꯇꯝ ꯁꯥꯡꯅ ꯃꯤꯠꯌꯦꯡ ꯆꯪꯕꯤꯗꯕꯅ ꯃꯔꯝ ꯑꯣꯏꯔꯒ ꯐꯤꯕꯝ ꯁꯣꯛꯂꯤ꯫ ꯅꯣꯡ ꯈꯔ ꯍꯦꯛ ꯇꯥꯕꯒ ꯂꯩꯈꯣꯝꯅ ꯆꯠꯄ ꯌꯥꯗꯕꯗꯨꯒ ꯅꯨꯡꯁꯥ ꯁꯥꯕꯗꯅ ꯎꯐꯨꯜꯅ ꯄꯤꯛ ꯊꯜꯂꯤ꯫ ꯂꯝꯕꯤ ꯃꯄꯥꯟꯗ ꯂꯩꯕ ꯌꯨꯝ ꯑꯃꯗꯤ ꯗꯨꯀꯥꯟꯁꯤꯡꯗꯨ ꯎꯐꯨꯜ ꯉꯥꯛꯇ ꯉꯥꯏꯔꯤ꯫ ꯎꯐꯨꯜ ꯐꯥꯖꯤꯟꯅꯅꯕ ꯅꯨꯃꯤꯠ ꯈꯨꯗꯤꯡꯒꯤ ꯂꯝꯕꯤ ꯏꯁꯤꯡ ꯆꯥꯏꯅꯕꯗ ꯊꯕꯛ ꯑꯃ ꯑꯣꯏꯅꯔꯤ꯫ ꯑꯦ.ꯁꯤ ꯑꯁꯤꯒꯤ ꯑꯦꯝ.ꯑꯦꯜ.ꯑꯦ ꯑꯃꯁꯨꯡ ꯃꯔꯤ ꯂꯩꯅꯕ ꯗꯤꯄꯥꯔꯠꯃꯦꯟꯠꯅ ꯇꯧꯕꯤꯔꯛꯀꯗ꯭ꯔꯥ ꯍꯥꯏꯅ ꯃꯤꯌꯥꯝ ꯉꯥꯏꯁꯤ ꯉꯥꯏꯗꯨꯅ ꯂꯥꯛꯅꯕꯅꯤ꯫ ꯑꯗꯨꯕꯨ ꯉꯁꯤ ꯐꯥꯎꯕ ꯃꯤꯠꯌꯦꯡ ꯆꯪꯂꯛꯇꯕ ꯑꯁꯤꯗ ꯄꯦꯟꯗ꯭ꯔꯕ ꯃꯤꯌꯥꯝ ꯑꯁꯤꯅ ꯈꯣꯡꯖꯪ ꯆꯪꯁꯤꯟꯕꯅꯤ꯫ ꯂꯥꯛꯂꯤꯕ ꯐꯦꯕ꯭ꯔꯨꯋꯥꯔꯤ ꯊꯥ ꯐꯥꯎꯕꯒꯤ ꯃꯅꯨꯡꯗ ꯂꯝꯕꯤ ꯁꯦꯝꯖꯤꯟꯕꯤꯔꯛꯇ꯭ꯔꯕ ꯑꯃꯗꯤ ꯊꯣꯡ ꯁꯥꯕꯒꯤ ꯊꯕꯛ ꯈꯨꯃꯥꯡ ꯆꯥꯎꯁꯤꯟꯗ꯭ꯔꯕꯗꯤ ꯑꯀꯟꯕ ꯈꯣꯡꯖꯪꯁꯤꯡ ꯆꯪꯁꯤꯟꯅꯅꯕ ꯁꯦꯝ ꯁꯥꯔꯤ꯫ ꯈꯣꯡꯖꯪ ꯑꯗꯨꯗ ꯂꯝꯕꯤ ꯑꯊꯨꯕꯗ ꯁꯦꯝꯒꯗꯕꯅꯤ, ꯊꯣꯡ ꯁꯥꯕ ꯂꯣꯏꯁꯤꯜꯂꯨ, ꯃꯤꯌꯥꯝꯒꯤ ꯑꯋꯥꯕ ꯀꯣꯛꯍꯜꯂꯨ ꯍꯥꯏꯕꯅꯆꯤꯡꯕ ꯈꯣꯜꯂꯥꯎꯁꯤꯡ ꯂꯥꯎꯈꯤ꯫ ꯆꯤꯜꯗ꯭ꯔꯦꯟꯁ ꯍꯣꯝꯁꯤꯡꯗ ꯆꯥꯅ ꯊꯛꯅꯕ ꯌꯦꯟꯊꯣꯛꯈ꯭ꯔꯦ ꯍꯥꯏꯅꯁꯨ ꯄꯥꯎ ꯑꯃꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯄꯅꯝ ꯄꯥꯎꯆꯦꯒꯤ ꯏꯗꯤꯇꯣꯔꯤꯌꯦꯜ ꯃꯌꯥꯝꯗ ꯊꯝꯖꯒꯦ꯫ ꯌꯦꯜꯍꯧꯃꯤꯁꯤꯡ ꯄꯨꯜꯂꯒ ꯃꯅꯤꯄꯨꯔ ꯀꯟꯃꯤꯟꯅꯁꯤ꯫ ꯂꯨ ꯀꯣꯛꯄꯗ ꯂꯦꯟ ꯇꯥꯕꯒ ꯃꯥꯟꯅꯔꯕ ꯃꯅꯤꯄꯨꯔꯒꯤ ꯐꯤꯕꯝ ꯑꯔꯨꯕ ꯇꯥꯟꯐꯝꯗ ꯂꯩꯔꯤ ꯍꯥꯏꯕ ꯌꯥꯏ꯫ ꯁ꯭ꯇꯦꯠ ꯑꯁꯤꯗ ꯃꯍꯧꯁꯥꯒꯤ ꯐꯤꯕꯝꯗ ꯍꯟꯖꯤꯜꯂꯛꯄ ꯉꯝꯅꯕ ꯃꯅꯤꯄꯨꯔ ꯂꯩꯉꯥꯛ ꯑꯃꯗꯤ ꯁꯦꯟꯇꯔꯒꯤ ꯂꯩꯉꯥꯛꯅ ꯍꯣꯠꯅꯕ ꯌꯥꯕ ꯍꯣꯠꯅꯔꯕꯁꯨ ꯃꯥꯏ ꯄꯥꯛꯄ ꯍꯧꯖꯤꯛ ꯐꯥꯎꯕꯒꯤ ꯑꯣꯏꯅ ꯑꯣꯏꯗ꯭ꯔꯤ ꯍꯥꯏꯕꯁꯤ ꯂꯝꯗꯝ ꯑꯁꯤꯒꯤ ꯃꯤꯌꯥꯝꯅ ꯈꯪꯅꯔꯤ꯫ ꯁ꯭ꯇꯦꯠ ꯑꯁꯤꯗ ꯇꯣꯉꯥꯟ ꯇꯣꯉꯥꯟꯕ ꯐꯨꯔꯨꯞ ꯀꯥꯡꯂꯨꯞ 35ꯃꯨꯛ ꯂꯩꯔꯤꯕꯁꯤꯒꯤ ꯃꯅꯨꯡꯗ ꯈ꯭ꯋꯥꯏꯗꯒꯤ ꯍꯦꯟꯅ ꯐꯤꯕꯝ ꯁꯣꯛꯂꯦ ꯂꯩꯔꯤꯕ ꯐꯨꯔꯨꯞ ꯑꯃ ꯍꯥꯏꯕ ꯇꯥꯔꯕꯗꯤ ꯌꯦꯜꯍꯧꯃꯤ ꯃꯤꯇꯩꯁꯤꯡꯅꯤ ꯍꯥꯏꯕꯁꯤ ꯃꯥꯂꯦꯝꯒꯤ ꯃꯤꯌꯥꯝꯅ ꯈꯪꯅꯔꯤ꯫ ꯅꯤꯡꯁꯤꯡꯕ ꯊꯣꯛꯇ꯭ꯔꯕ ꯃꯇꯝꯗꯒꯤ ꯂꯝꯗꯝ ꯑꯁꯤꯗ ꯂꯩꯔꯛꯂꯕ ꯌꯦꯜꯍꯧꯃꯤꯁꯤꯡꯗ ꯅꯧꯅ ꯂꯝꯗꯝ ꯑꯁꯤꯗ ꯆꯪꯂꯛꯄ ꯐꯨꯔꯨꯞ ꯀꯥꯡꯂꯨꯞꯅ ꯅꯝꯗꯨꯅ ꯅꯝꯗꯨꯅ ꯃꯅꯤꯄꯨꯔꯕꯨ ꯃꯈꯣꯏꯒꯤ ꯂꯝ ꯑꯣꯏꯅꯕ ꯍꯣꯠꯅꯔꯛꯄꯗꯒꯤ ꯉꯁꯤꯒꯤ ꯃꯅꯤꯄꯨꯔꯒꯤ ꯐꯤꯕꯝ ꯑꯁꯤ ꯑꯣꯏꯔꯛꯄꯅꯤ ꯍꯥꯏꯕꯁꯤ ꯂꯝꯗꯝ ꯑꯁꯤꯒꯤ ꯌꯦꯜꯍꯧꯃꯤꯁꯤꯡꯅ ꯃꯌꯦꯛ ꯁꯦꯡꯅ ꯈꯪꯅꯔꯕ ꯃꯔꯝꯅ ꯍꯧꯖꯤꯛ ꯍꯧꯖꯤꯛ ꯁ꯭ꯇꯦꯠ ꯑꯁꯤꯗ ꯈꯨꯟꯗꯥꯃꯤꯟꯅꯔꯤꯕ ꯌꯦꯜꯍꯧꯃꯤ ꯐꯨꯔꯨꯞ ꯀꯥꯡꯂꯨꯞ ꯄꯨꯝꯅꯃꯛ ꯂꯤꯡꯖꯦꯜ ꯃꯥꯟꯅꯅ ꯑꯆꯨꯝꯕ ꯋꯥꯌꯦꯜ ꯐꯪꯅꯕ ꯏꯟꯗꯤꯌꯥ ꯂꯩꯉꯥꯛꯇ ꯄꯨꯟꯅ ꯇꯛꯁꯤꯟꯕꯒꯤ ꯊꯧꯔꯥꯡ ꯄꯥꯏꯈꯠꯃꯤꯟꯅꯕꯒꯤ ꯃꯇꯝ ꯑꯣꯏꯔꯦ ꯍꯥꯏꯅ ꯈꯜꯂꯤ꯫ ꯃꯔꯝꯗꯤ ꯁ꯭ꯇꯦꯠ ꯑꯁꯤꯅ ꯏꯟꯗꯤꯌꯥꯗ ꯇꯤꯟꯗ꯭ꯔꯤꯉꯩꯒꯤ ꯃꯇꯝꯗ, ꯃꯇꯝ ꯈꯔ ꯍꯥꯏꯕꯗꯤ ꯆꯍꯤ 50ꯃꯨꯛ ꯕ꯭ꯔꯤꯇꯤꯁꯀꯤ ꯃꯈꯥꯗ ꯂꯩꯔꯤꯉꯩꯒꯤ ꯃꯇꯝꯗ ꯕ꯭ꯔꯤꯇꯤꯁ ꯂꯩꯉꯥꯛꯅ ꯂꯝꯗꯝ ꯑꯁꯤꯗ ꯆꯤꯡ ꯑꯃꯗꯤ ꯇꯝꯒꯤ ꯑꯣꯏꯕ ꯇꯣꯉꯥꯟ ꯇꯣꯉꯥꯟꯕ ꯋꯥꯌꯦꯜꯒꯤ ꯂꯩꯉꯥꯛ ꯊꯝꯂꯒ ꯃꯅꯤꯄꯨꯔꯒꯤ ꯌꯦꯜꯍꯧꯃꯤ ꯐꯨꯔꯨꯞ ꯀꯥꯡꯂꯨꯞꯁꯤꯡꯒꯤ ꯑꯄꯨꯟꯕꯒꯤ ꯄꯥꯡꯒꯜ ꯁꯣꯟꯊꯅꯅꯕ ꯍꯣꯠꯅꯈꯤꯕꯗꯒꯤ ꯉꯁꯤ ꯐꯥꯎꯕ ꯏꯟꯗꯤꯌꯥꯗ ꯇꯤꯜꯂꯕ ꯐꯥꯎꯕ ꯁ꯭ꯇꯦꯠ ꯑꯁꯤꯗ ꯑꯄꯨꯟꯕꯒꯤ ꯄꯥꯡꯒꯜ ꯁꯥꯒꯠꯄꯗ ꯈꯨꯗꯣꯡꯆꯥꯗꯕ ꯑꯃꯗꯤ ꯑꯋꯥꯕ ꯀꯌꯥꯃꯨꯛ ꯃꯥꯌꯣꯛꯅꯗꯨꯅ ꯂꯩꯕꯒꯨꯝ ꯇꯧꯔꯤ ꯍꯥꯏꯕꯁꯤ ꯂꯝꯗꯝ ꯑꯁꯤꯒꯤ CSOꯁꯤꯡꯅ ꯏꯈꯪꯗ ꯈꯪꯅꯗꯨꯅ ꯂꯩꯔꯤꯕꯅꯤ꯫ ꯑꯗꯨꯕꯨ ꯍꯧꯈꯤꯕꯅ ꯍꯧꯈꯤꯕ ꯑꯣꯏꯔꯕꯁꯨ ꯃꯤꯇꯩꯒꯤ ꯂꯥꯏꯑꯣꯏꯈ꯭ꯔꯕ ꯏꯄꯥ ꯏꯄꯨꯁꯤꯡꯅ ꯃꯇꯝꯒꯤ ꯈꯣꯡꯂꯩ ꯄꯨꯌꯥꯗ ꯏꯗꯨꯅ ꯊꯝꯕꯤꯔꯝꯕ ꯄꯨ ꯑꯍꯨꯝ ꯆꯥꯏꯅꯒꯅꯤ, ꯁꯟꯄꯣꯠ ꯇꯔꯦꯠ ꯍꯤꯡꯒꯅꯤ ꯍꯥꯏꯕ ꯄꯥꯎꯔꯧ ꯑꯗꯨ ꯍꯥꯡꯒꯠꯅ ꯅꯩꯅꯔꯒ ꯇꯉꯥꯏ ꯐꯗꯅ ꯌꯦꯛ ꯁꯂꯥꯏ ꯇꯔꯦꯠ ꯂꯩꯕ ꯂꯝꯗꯝ ꯑꯁꯤꯒꯤ ꯌꯦꯜꯍꯧꯃꯤꯁꯤꯡꯅ ꯄꯨꯟꯅ ꯏꯄꯥ ꯏꯄꯨꯁꯤꯡꯅ ꯊꯝꯕꯤꯔꯝꯕ ꯃꯅꯤꯄꯨꯔꯕꯨ ꯀꯟꯃꯤꯟꯅꯕꯒꯤ ꯃꯇꯝ ꯑꯣꯏꯔꯦ ꯍꯥꯏꯕꯁꯤ ꯉꯁꯤꯒꯤ ꯃꯅꯤꯄꯨꯔꯒꯤ ꯌꯦꯜꯍꯧꯃꯤꯁꯤꯡꯅ ꯈꯥꯡꯃꯤꯟꯅꯔꯒ ꯉꯁꯤꯒꯤ ꯂꯨꯔꯕ ꯂꯝꯗꯝ ꯑꯁꯤꯒꯤ ꯏꯔꯥꯡ ꯑꯃꯗꯤ ꯂꯥꯟ ꯑꯁꯤ ꯄꯨꯟꯅ ꯊꯦꯡꯅꯃꯤꯟꯅꯕꯒꯤ ꯃꯇꯝ ꯑꯣꯏꯔꯦ ꯍꯥꯏꯅ ꯈꯜꯂꯤ꯫ ꯃꯔꯝꯗꯤ ꯁ꯭ꯇꯦꯠ ꯑꯁꯤꯗ ꯂꯩꯃꯤꯟꯅꯔꯤꯕ ꯐꯨꯔꯨꯞ ꯀꯥꯡꯂꯨꯞ 35ꯃꯨꯛꯁꯤꯡꯒꯤ ꯃꯅꯨꯡꯗ ꯌꯦꯜꯍꯧꯃꯤ ꯌꯦꯛ ꯁꯂꯥꯏ ꯇꯔꯦꯠ ꯂꯩꯕ ꯐꯨꯔꯨꯞ ꯀꯥꯡꯂꯨꯞꯁꯤꯡꯅ ꯃꯅꯤꯄꯨꯔꯒꯤ ꯑꯣꯏꯕ ꯑꯆꯦꯠꯄ ꯐꯤꯔꯦꯞ ꯂꯧꯗꯕ ꯌꯥꯗꯕꯒꯤ ꯃꯇꯝ ꯑꯣꯏꯕꯒꯤ ꯃꯔꯝꯗꯤ ꯂꯝꯗꯝ ꯑꯁꯤꯗ ꯇꯣꯉꯥꯟ ꯇꯣꯉꯥꯟꯕ ꯐꯨꯔꯨꯞ ꯀꯥꯡꯂꯨꯞ ꯀꯌꯥꯃꯨꯛꯁꯤꯒꯤ ꯃꯅꯨꯡꯗ ꯅꯧꯅ ꯂꯥꯛꯄ ꯐꯨꯔꯨꯞ ꯀꯥꯡꯂꯨꯞ ꯀꯌꯥꯃꯨꯛꯀꯤ ꯃꯈꯣꯏ ꯃꯈꯣꯏꯒꯤ ꯃꯔꯝꯗꯝꯗ ꯃꯇꯝ ꯃꯇꯝꯒꯤ ꯃꯇꯨꯡ ꯏꯟꯅ ꯍꯟꯈꯤꯕ ꯌꯥꯕꯒꯤ ꯈꯨꯗꯣꯡꯆꯥꯕ ꯂꯩꯔꯤ꯫ ꯑꯗꯨꯕꯨ ꯌꯦꯜꯍꯧꯃꯤ ꯆꯤꯡꯃꯤ ꯇꯝꯃꯤꯒꯤꯗꯤ ꯑꯇꯣꯞꯄ ꯂꯩꯕꯥꯛ ꯑꯃꯗ ꯆꯠꯂꯒ ꯂꯩꯐꯝ ꯂꯩꯇꯕꯒꯤ ꯃꯔꯝ ꯑꯣꯏꯕ ꯃꯔꯝꯅ ꯃꯅꯤꯄꯨꯔꯕꯨ ꯀꯟꯕꯗ ꯁ꯭ꯇꯦꯠ ꯑꯁꯤꯒꯤ ꯌꯦꯜꯍꯧꯃꯤ ꯆꯤꯡꯃꯤ ꯇꯝꯃꯤꯁꯤꯡꯅ ꯄꯨꯟꯅ ꯊꯦꯡꯅꯃꯤꯟꯅꯕ ꯆꯨꯝꯒꯅꯤ ꯍꯥꯏꯕ ꯄꯥꯟꯗꯝ ꯄꯥꯎꯆꯦꯒꯤ ꯏꯗꯤꯇꯣꯔꯤꯌꯦꯜ ꯃꯌꯥꯝꯅ ꯁ꯭ꯄꯦꯁꯦꯜ ꯀꯟꯇꯦꯟ ꯑꯣꯏꯅ ꯃꯌꯥꯝꯗ ꯊꯝꯖꯔꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦꯅ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫